ꯕꯣꯆꯧ ꯕꯣꯆꯧ ꯅꯪꯕꯨ ꯇꯥꯔꯕꯣ? ꯇꯥꯔꯦ ꯏꯃꯥ ꯇꯥꯔꯦ. ꯊꯣꯛꯈꯤꯅꯣ ꯃꯆꯥ ꯑꯣꯏꯔꯛꯄꯗꯤ ꯉꯝꯗ꯭ꯔꯒ. ꯃꯈꯣꯡꯒꯤ ꯊꯣꯛꯄ ꯍꯧꯔꯛꯑꯝꯃꯦ. ꯃꯁꯥ ꯊꯣꯛꯄ ꯅꯪꯍꯧꯗ꯭ꯔ ꯃꯥꯜꯂꯦ. ꯏꯃꯥ ꯑꯩ ꯈꯨꯠ ꯊꯥꯗꯣꯛꯄ ꯌꯥꯗꯕ ꯊꯕꯛ ꯑꯃ ꯂꯩꯔꯦ. ꯍꯥꯏ ꯅꯈꯨꯠꯂꯝꯃꯤ ꯈꯨꯠꯂꯟ ꯍꯦꯛ ꯊꯥꯗꯣꯛꯄ ꯌꯥꯗ꯭ꯔꯤꯗꯨꯕꯣ? ꯅꯨꯄꯤꯒꯤ ꯄꯨꯟꯁꯤꯗꯤꯅꯦ ꯌꯥꯝꯅ ꯂꯨꯕꯅꯤ. ꯈꯣꯡꯐꯝ ꯑꯃ ꯍꯦꯛ ꯁꯣꯏꯕꯗꯅꯦ ꯅꯁꯥꯗꯅꯤ ꯃꯥꯡꯒꯗꯣꯔꯤꯕ. ꯅꯪꯒ ꯈꯪꯅꯩ ꯍꯥꯏꯔꯤꯕ ꯅꯨꯄꯥꯗꯨꯁꯨꯅꯦ ꯌꯥꯝꯅ ꯉꯥꯎꯁꯟꯅꯩ ꯍꯥꯏꯕꯅꯤ. ꯅꯄꯥꯕꯨꯡꯅꯁꯨꯅꯦ ꯃꯁꯛ ꯌꯥꯝꯅ ꯃꯨꯟꯅ ꯈꯪꯉꯤꯀꯣ. 이마, 마탄다 뽁뽁이 카라 계자바니. 갸냠 따에바. 이 너무 보라게.